ꯊꯤꯀꯥ ꯇꯧꯅꯕ ꯄꯣꯂꯤꯇꯤꯛꯁ ꯇꯧꯔꯛꯀꯅꯨ꯫ ꯑꯩ ꯍꯥꯏ, ꯅꯕꯨꯛꯆꯦꯜ ꯁꯦꯡꯗ꯭ꯔꯕ, ꯅꯔꯩꯕꯥꯛꯅ ꯖꯥꯇꯤ ꯅꯨꯡꯁꯤꯕ ꯂꯩꯇ꯭ꯔꯒꯗꯤ ꯄꯣꯂꯤꯇꯤꯛꯁ ꯇꯧꯔꯛꯀꯅꯨ꯫ ꯄꯣꯂꯤꯇꯤꯛꯁ ꯍꯥꯏꯁꯤꯗꯤ ꯖꯥꯇꯤꯒꯤꯗꯃꯛ, ꯂꯩꯕꯥꯛꯀꯤꯗꯃꯛ꯫ ꯊꯤꯝ ꯊꯥꯗꯣꯛꯑꯒ ꯂꯥꯛꯑꯕꯁꯤꯡ, ꯃꯌꯨꯝ ꯂꯩꯕꯁꯤꯡ ꯍꯧꯖꯤꯛ ꯍꯟꯖꯤꯟꯅꯕ ꯍꯧꯅꯔꯦ꯫ ꯈꯤꯇꯪ ꯊꯦꯡꯅ ꯂꯥꯛꯄꯒꯤ ꯉꯥꯏꯍꯟꯕꯒꯤ ꯋꯥꯔꯧꯕꯤꯗꯅꯕ, ꯉꯥꯛꯄꯤꯅꯕꯁꯨ ꯑꯩ ꯍꯥꯏꯖꯔꯤ꯫ ꯑꯩ ꯃꯁꯤ ꯈꯪꯗꯅꯕ ꯉꯁꯥꯏꯅꯕ ꯈꯔ ꯁꯣꯏ ꯆꯩꯗꯣꯔꯦꯅꯕ꯫ ꯑꯗꯨꯅ ꯑꯩ ꯏꯕꯨꯙꯧꯗ, "ꯏꯕꯨꯙꯧ, ꯁ꯭ꯌꯥꯝꯗꯨ ꯃꯥꯅ ꯍꯦꯛ ꯁꯥꯎꯕꯗꯣ ꯑꯝꯇ ꯍꯥꯟꯅ ꯍꯨꯟꯗꯣꯛꯈ꯭ꯔꯣ"ꯅ ꯊꯥꯈꯤꯕꯅꯦ꯫ ꯍꯨꯝꯃꯒ꯫ ꯑꯗꯣ ꯍꯨꯟꯗꯣꯛꯄ ꯂꯣꯏꯍꯧꯗꯕ ꯈꯔꯗꯣ ꯈꯔ ꯂꯩꯍꯧꯔꯕꯖꯥꯠꯅꯤ, ꯈꯔ ꯑꯃꯗꯤ ꯍꯣꯡꯈ꯭ꯔꯦ, ꯅꯠꯇ꯭ꯔꯗꯤ ꯌꯥꯝ ꯇꯧꯕ ꯌꯥꯕꯅꯤ꯫ ꯉꯁꯤ ꯇꯧꯔꯛꯀꯗ꯭ꯔꯥ ꯍꯥꯏꯅ ꯑꯩꯁꯦ ꯅꯤꯛꯑꯒ ꯂꯥꯛ꯫ ꯑꯗꯨꯕꯨ ꯈ꯭ꯋꯥꯏꯒꯤ ꯅꯨꯡꯁꯤꯅꯕꯅꯁꯨ ꯈꯠꯅꯒꯟꯕꯅꯤ꯫ ꯃꯆꯤꯟ ꯃꯅꯥꯎ ꯅꯨꯡꯁꯤꯅꯕꯁꯦ, ꯃꯆꯤꯟ ꯃꯅꯥꯎ ꯈꯠꯅꯕꯅꯤ, ꯌꯥꯅꯕꯁꯨ ꯀꯨꯏꯗꯕꯅꯤ, ꯐꯦꯃꯤꯂꯤꯅꯤꯅ꯫ ꯑꯗꯨ ꯏꯕꯨꯙꯧꯕꯨ ꯊꯥꯒꯠꯆꯔꯤ, ꯑꯌꯥꯝꯕꯈꯩ ꯆꯥꯝꯊꯣꯛꯄꯤꯔꯝꯃꯦ, ꯈꯔ ꯈꯤꯇꯪ ꯂꯩꯍꯧꯕꯗꯨꯒꯤ ꯍꯨꯟꯗꯣꯛꯄꯗꯨꯗ꯫ ꯃꯅꯤꯄꯨꯔꯁꯤ ꯍꯧꯖꯤꯛ ꯃꯌꯥꯝꯅ ꯍꯦꯟꯅ ꯈꯪꯉꯦ, ꯐꯤ ꯅꯥꯟꯅ ꯁꯦꯠꯂꯒ ꯊꯣꯛꯂꯛꯏꯁꯦ ꯉꯁꯤ ꯈꯛꯇꯕꯨ ꯑꯣꯏꯔꯝꯒꯅꯤ꯫ ꯀꯣꯛꯁꯦꯠ ꯇꯧꯔꯒ ꯅꯨꯡꯗꯥꯡ ꯇꯨꯝꯗ ꯆꯥꯗꯅ ꯏꯆꯥꯁꯤꯡ ꯏꯅꯥꯎꯁꯤꯡ ꯀꯔꯤ ꯁꯣꯛꯀꯗꯒꯦ, ꯀꯔꯤ ꯋꯥꯒꯗꯒꯦꯅ ꯆꯦꯟꯕꯤꯕ ꯈꯥꯡꯕꯤꯕ ꯏꯃꯥ ꯏꯕꯦꯜ ꯏꯆꯜ ꯏꯆꯦ ꯃꯌꯥꯝ ꯑꯃ ꯃꯥꯡꯗ ꯐꯝꯕꯤꯔꯤ꯫ ꯅꯨꯄꯥ ꯃꯔꯨꯞ ꯃꯄꯥꯡꯁꯤꯡ, ꯃꯇꯝ ꯃꯇꯝ ꯃꯅꯤꯄꯨꯔꯗ, ꯃꯅꯤꯄꯨꯔꯗꯇ ꯅꯠꯇꯦ, ꯑꯇꯩ ꯑꯇꯣꯞꯄ ꯂꯝꯗꯁꯨ ꯃꯥꯒꯤ ꯃꯥꯒꯤ ꯁꯔꯚꯥꯏꯚꯦꯜꯒꯤ ꯁꯦ, ꯉꯔꯥꯡ ꯅꯍꯥꯟ ꯄꯨꯇꯤꯟꯅ, ꯔꯁꯤꯌꯥꯒꯤ ꯄ꯭ꯔꯁꯤꯗꯦꯟ ꯄꯨꯇꯤꯟꯅ "I prepare for a nuclear war" ꯑꯅ ꯍꯥꯏ꯫ ꯅ꯭ꯌꯨꯀ꯭ꯂꯤꯌꯔ ꯋꯥꯔ ꯍꯥꯏꯁꯤꯗ ꯃꯤꯑꯣꯏꯕꯁꯦ ꯇꯨꯝꯗꯣꯏꯅꯤ, ꯃꯥꯁꯨ ꯇꯨꯝꯗꯣꯏꯅꯤ, ꯂꯣꯏ ꯇꯨꯝꯗꯣꯏꯅꯤ꯫ ꯑꯗꯨ ꯑꯣꯏꯔꯒꯁꯨ ꯃꯥ ꯍꯥꯏ, ꯀꯔꯤꯒꯤꯅꯣ ꯍꯥꯏꯕ ꯀꯥꯟꯗ ꯃꯥ ꯃꯥꯒꯤ ꯔꯁꯤꯌꯟꯁꯤꯡ ꯀꯟꯗꯕ ꯌꯥꯗꯦ, ꯃꯥꯒꯤ ꯀꯟꯇ꯭ꯔꯤꯗꯨ ꯀꯟꯗꯕ ꯌꯥꯗꯦ, ꯃꯥꯒꯤ ꯀꯟꯇ꯭ꯔꯤꯗꯨꯒꯤ ꯃꯥꯒꯤ ꯈꯣꯡꯗ ꯑꯗꯨ ꯃꯥꯒꯤ ꯌꯨꯅꯥꯏꯇꯦꯗ ꯁ꯭ꯇꯦꯠ ꯑꯣꯐ ꯑꯃꯦꯔꯤꯀꯥꯒꯤ ꯅꯦꯇꯣꯒꯤ ꯑꯦꯖꯦꯟ ꯃꯌꯥꯝ ꯑꯃ ꯍꯥꯞꯆꯤꯜꯂꯛꯏ꯫ ꯁ꯭ꯋꯤꯗꯦꯟ 32ꯁꯨꯕ ꯅꯦꯇꯣꯒꯤ ꯃꯦꯝꯕꯔ ꯑꯣꯏꯍꯟꯈ꯭ꯔꯦ꯫ ꯁꯨꯃꯥꯏꯅ ꯌꯦꯛꯅꯕ ꯃꯌꯥꯝꯁꯤꯅ ꯁꯔꯥꯎꯟ ꯇꯧꯔꯛꯄꯅꯤꯅ ꯃꯥꯒꯤ ꯁꯦꯀꯨꯔꯤꯇꯤꯁꯤ ꯔꯤꯁꯛ ꯂꯥꯛꯄꯗꯒꯤꯅꯦꯕ ꯃꯥꯅ ꯃꯗꯨ ꯍꯥꯏꯔꯛꯏꯁꯦ꯫ ꯑꯩꯈꯣꯏ ꯃꯅꯤꯄꯨꯔꯗ ꯇꯥꯡꯀꯛꯇ ꯏꯔꯥꯡ ꯃꯌꯥꯝ ꯑꯃ ꯊꯣꯛꯈꯤ꯫ 1819ꯗꯒꯤꯅ 1826, ꯆꯍꯤ 7 ꯈꯨꯟꯇꯥꯛꯄ ꯍꯥꯏꯅ ꯉꯁꯤ ꯈꯟꯅꯔꯤ꯫ ꯑꯩꯈꯣꯏ ꯄꯨꯝꯅꯃꯛꯁꯤ ꯇꯨꯝꯅ ꯍꯥꯠꯂꯒ ꯃꯥꯡꯍꯟꯅꯕ ꯇꯧꯔꯝꯕ ꯑꯗꯨꯒꯨꯝꯕ ꯂꯥꯟ꯫ ꯎꯆꯤꯟ ꯅꯥꯆꯤꯟꯅ ꯃꯍꯥꯔꯥꯖ ꯒꯝꯚꯤꯔ ꯁꯤꯡ, ꯃꯍꯥꯔꯥꯖ ꯅꯔꯁꯤꯡ ꯃꯍꯥꯔꯥꯖ, ꯍꯤꯔꯥꯆꯟꯗ꯭ꯔꯒꯨꯝꯕ ꯊꯣꯛꯂꯛꯇꯅ ꯀꯜꯂꯒ ꯑꯩꯈꯣꯏ ꯉꯁꯤꯒꯤ ꯃꯤꯔꯣꯟꯁꯤ ꯍꯤꯡꯍꯧꯔꯤ꯫ ꯑꯗꯨꯒꯤ ꯃꯇꯨꯡꯗ ꯕ꯭ꯔꯤꯇꯤꯁꯅ 1891ꯗ ꯃꯌꯥꯝ ꯑꯃ ꯂꯥꯟ ꯇꯥꯔꯛꯇꯅ ꯕꯣꯝꯒ ꯊꯥꯡꯒ ꯊꯦꯡꯅꯔꯒ ꯑꯩꯈꯣꯏ ꯃꯥꯏꯊꯤꯕ ꯄꯤꯔꯀꯥꯟꯗ ꯑꯩꯈꯣꯏ ꯃꯤꯈꯥ ꯄꯣꯟꯈꯤ꯫ ꯑꯗꯨꯒꯤ ꯃꯇꯨꯡ 1992, 93 ꯊꯣꯟꯅꯤꯡꯗꯕ ꯊꯧꯗꯣꯛ, ꯑꯆꯧꯕ ꯊꯧꯗꯣꯛ ꯑꯃ ꯅꯥꯒꯥ ꯑꯃꯗꯤ ꯀꯨꯀꯤ ꯏꯆꯤꯜ ꯏꯅꯥꯎꯁꯤꯡꯒꯤ ꯃꯔꯛꯇ ꯊꯣꯛꯇꯅ ꯃꯤ 1000 ꯍꯦꯟꯅ ꯁꯤꯈꯤ꯫ ꯆꯍꯤ 6 ꯍꯦꯟꯅ ꯑꯟꯔꯦꯁ ꯑꯣꯏꯈꯤ꯫ ꯑꯗꯨꯒꯤ ꯃꯇꯨꯡ ꯀꯨꯀꯤ ꯄꯥꯏꯇꯦꯒꯤ ꯃꯤ 300, 400 ꯍꯦꯟꯅ ꯁꯤꯈꯤ꯫ ꯑꯗꯨꯒꯤ ꯃꯇꯨꯡ ꯃꯩꯇꯩ, ꯃꯩꯇꯩ ꯄꯥꯡꯒꯜꯒꯤ ꯃꯔꯛꯇ ꯊꯣꯛꯍꯟꯅꯤꯡꯗꯕ ꯊꯧꯗꯣꯛ ꯊꯣꯛꯑꯀꯥꯟꯗ ꯃꯤ 100ꯒꯤ ꯃꯊꯛꯇ ꯁꯤꯈꯤ꯫ ꯑꯗꯨꯒꯤ ꯃꯇꯨꯡ ꯀꯌꯥ ꯇꯥꯃꯤꯜꯁꯤꯡꯒ ꯀꯨꯀꯤꯒ ꯇꯧꯅꯈꯤꯕ ꯃꯊꯪ ꯃꯊꯪ ꯀꯌꯥ ꯂꯩ꯫ ꯕꯠ ꯑꯗꯨꯕꯨ ꯃꯇꯝꯅ ꯑꯗꯨꯝ ꯁꯣꯂꯨꯁꯟ ꯂꯥꯛꯑꯒ ꯄꯨꯈꯤ꯫ ꯍꯟꯗꯛꯀꯤꯁꯤꯁꯨ ꯌꯥꯝ ꯅꯨꯡꯉꯥꯏꯇꯕ ꯊꯧꯗꯣꯛꯅꯤ꯫ ꯃꯦꯒꯤ ꯇꯥꯔꯤꯛ 3ꯗꯒꯤ ꯊꯣꯛꯈ꯭ꯔꯤꯁꯦ ꯑꯩꯈꯣꯏ ꯊꯣꯛꯀꯅꯤ ꯈꯪꯗꯦ, ꯈꯜꯂꯨꯗꯦ꯫ ꯏꯆꯝ ꯆꯝꯅ ꯃꯩꯇꯩꯁꯤꯡꯅ ꯁꯦꯗꯨꯜ ꯇ꯭ꯔꯥꯏꯕ ꯆꯟꯖꯒꯦꯅ ꯗꯤꯃꯥꯟ ꯇꯧꯕ, ꯀꯣꯔꯠꯅ ꯃꯗꯨ ꯅꯣꯏ ꯈꯟꯅꯔꯒ ꯔꯤꯀꯣꯃꯦꯟ ꯇꯧꯔꯨ ꯆꯌꯣꯜ 4ꯗ ꯍꯥꯏꯔꯛ꯫ ꯑꯗꯨꯒꯤ ꯆꯨꯝꯅ ꯌꯥꯅꯤꯡꯗꯕ ꯐꯣꯡꯗꯣꯛꯑꯒ ꯔꯦꯂꯤ ꯑꯃꯈꯛ ꯆꯠꯀꯅꯤ ꯍꯥꯏꯅ ꯁ꯭ꯇꯨꯗꯦꯟ ꯕꯣꯗꯤ ꯑꯃꯅ ꯍꯥꯏꯕꯗꯒꯤ ꯔꯦꯂꯤꯁꯤꯗꯤ ꯑꯩꯈꯣꯏ ꯁ꯭ꯋꯥꯏꯗꯁꯨ ꯄꯪꯆꯠ ꯆꯠꯂꯤ꯫ ꯊꯤꯡꯉꯨꯕꯁꯨ ꯌꯥꯗꯒꯨꯝ ꯇꯧ꯫ ꯃꯗꯨꯗꯩꯗ ꯆꯤꯡ ꯂꯣꯏ ꯆꯠꯂꯤ꯫ ꯆꯤꯡꯒꯤ ꯖꯒꯥ ꯑꯃꯠꯇꯗ ꯏꯔꯥꯡ ꯇꯧꯗꯦ꯫ ꯍꯥꯏꯔꯤꯕ ꯖꯒꯥ ꯑꯃꯅꯤꯁꯤꯗꯅ꯫ ꯑꯗꯨꯅ ꯈꯪꯍꯧꯗꯅ ꯇꯧꯔꯛꯈꯤꯕꯅꯤꯅ ꯃꯇꯝꯗꯨꯗ ꯑꯩꯈꯣꯏꯁꯨ ꯉꯥꯛꯅꯅꯕ ꯍꯣꯠꯅꯕꯗ ꯑꯋꯥꯕ ꯑꯃ ꯑꯣꯏꯈꯤ꯫ ꯁꯣꯝꯗ ꯑꯃꯨꯛ, ꯁꯣꯝꯗ ꯑꯃꯨꯛ, ꯁꯣꯝꯗ ꯑꯃꯨꯛ ꯁꯥꯏꯃꯜꯇꯦꯅꯁ ꯇꯧꯔꯛꯈꯤꯕꯅꯤꯅ꯫ ꯃꯗꯨꯗ ꯃꯔꯥꯏꯕꯛ ꯊꯤꯔꯕ ꯊꯤꯔꯕꯤ ꯏꯆꯤꯜ ꯏꯅꯥꯎ ꯀꯌꯥ ꯃꯄꯨꯟꯁꯤ ꯂꯣꯝꯈ꯭ꯔꯦ꯫ ꯀꯌꯥ ꯑꯃꯅ ꯍꯧꯖꯤꯛ ꯂꯩꯐꯝ ꯆꯥꯐꯝ ꯂꯩꯇꯗꯅ ꯂꯩꯔꯤ꯫ ꯑꯩꯈꯣꯏ ꯀꯟꯅ ꯍꯣꯠꯅꯔꯤ ꯃꯈꯥ ꯇꯥꯅ ꯏꯔꯥꯡꯁꯤ ꯊꯣꯛꯇꯅꯕ ꯍꯥꯏꯗꯅ ꯋꯥꯔꯤ ꯋꯥꯇꯥꯏ ꯁꯥꯕ, ꯑꯣꯅꯔꯦꯕꯜ MLAꯁꯤꯡꯒꯤ ꯀꯥꯡꯂꯨꯞ ꯑꯅꯤꯒꯤ MLAꯁꯤꯡ ꯎꯅꯍꯟꯗꯅ, ꯁꯤꯚꯤꯜ ꯁꯣꯁꯥꯏꯇꯤ ꯎꯅꯍꯟꯗꯅ, ꯁꯦꯟꯇ꯭ꯔꯦꯜ ꯒꯣꯔꯃꯦꯟꯗꯒꯤ ꯑꯍꯦꯟꯕ ꯐꯣꯔꯁ ꯀꯧꯗꯅ, ꯃꯔꯨ ꯃꯔꯨ ꯑꯣꯏꯕ ꯖꯒꯥꯁꯤꯡꯗ ꯐꯣꯔꯁ ꯊꯤꯟꯗꯅ, ꯁ꯭ꯇꯦꯠ ꯒꯣꯔꯃꯦꯟꯒꯤ MLA ꯃꯤꯅꯤꯁꯇꯔꯁꯤꯡꯗꯒꯤ ꯉꯥꯛꯑꯝꯕ ꯁꯦꯀ꯭ꯌꯨꯔꯤꯇꯤ ꯐꯥꯎꯕ ꯂꯧꯊꯣꯛꯑꯒ ꯑꯩꯈꯣꯏ ꯆꯤꯡꯈꯣꯡ ꯆꯤꯡꯌꯥꯗ ꯚꯜꯅꯔꯦꯕꯜ ꯑꯦꯔꯤꯌꯥꯁꯤꯡꯗ ꯊꯝꯃꯀꯥꯟꯗ ꯑꯩꯈꯣꯏ ꯄ꯭ꯔꯖꯥꯁꯤꯡ ꯃꯈꯥ ꯇꯥꯅ ꯏꯔꯥꯡ ꯊꯣꯛꯇꯅꯕ ꯀꯟꯅ ꯍꯣꯠꯅꯖꯔꯤ꯫ ꯁꯦꯔꯧꯒꯤ ꯑꯦꯔꯤꯌꯥ, ꯁꯨꯒꯅꯨ ꯑꯦꯔꯤꯌꯥ, ꯇꯣꯔꯕꯨꯡ ꯑꯦꯔꯤꯌꯥ, ꯗꯣꯂꯥꯏꯊꯥꯕ ꯑꯦꯔꯤꯌꯥ, ꯑꯌꯥ ꯑꯌꯥꯕ ꯖꯒꯥꯁꯤꯡ ꯁꯦꯀ꯭ꯌꯨꯔꯤꯇꯤ ꯐꯖꯅ ꯂꯩꯔꯕꯁꯤꯡ ꯍꯟꯖꯤꯜꯂꯒ ꯁꯦꯇꯜ ꯇꯧꯕ ꯍꯧꯅꯔꯛꯑꯦ꯫ ꯔꯤꯂꯤꯐ ꯀꯦꯝꯗ ꯂꯩꯔꯤꯕ ꯃꯔꯥꯏꯕꯛ ꯊꯤꯕ ꯊꯤꯕꯤ ꯃꯌꯥꯝ ꯑꯃ ꯑꯩꯈꯣꯏ ꯃꯣꯏꯒꯤ ꯂꯥꯏꯔꯤꯛ ꯇꯝꯕꯗ ꯋꯥꯠꯇꯅꯕ, ꯄ꯭ꯔꯥꯏꯚꯦꯠ ꯁ꯭ꯀꯨꯜꯗ ꯇꯝꯕ ꯑꯣꯏꯔꯁꯨ, ꯒꯣꯔꯃꯦꯟ ꯁ꯭ꯀꯨꯜꯗ ꯇꯝꯕ ꯑꯣꯏꯔꯁꯨ, ꯐ꯭ꯔꯤꯗ ꯀꯔꯤꯗ ꯒꯣꯔꯃꯦꯟꯅ ꯇꯦꯛꯁ ꯕꯨꯛ ꯄꯤꯔꯤ, ꯌꯨꯅꯤꯐꯣꯔꯝ ꯄꯤꯔꯤ, ꯃꯣꯏꯒꯤ ꯚꯥꯔꯥ ꯄꯨꯊꯣꯛꯏ, ꯄꯣꯀꯦꯠ ꯃꯅꯤ ꯑꯣꯏꯅ ꯃꯤꯄꯨꯝ ꯈꯨꯗꯤꯡꯒꯤ 1000 ꯑꯍꯨꯝꯂꯛ ꯁꯨꯔꯦ ꯄꯤꯈꯤꯕ, ꯑꯗꯒꯤ ꯌꯨꯝ ꯂꯦꯕꯔꯒꯤ ꯗꯤꯄꯥꯔꯠꯃꯦꯟꯒꯤ ꯃꯈꯥꯗ 5000 ꯐꯦꯃꯤꯂꯤ ꯈꯨꯗꯤꯡꯒꯤ ꯄꯤꯕ, ꯃꯈꯜ ꯃꯈꯥ ꯀꯌꯥꯒꯤ ꯑꯩꯈꯣꯏ ꯍꯣꯠꯅꯖꯔꯤ꯫ ꯑꯗꯣ ꯃꯗꯨꯕꯨ ꯌꯨꯝꯗ ꯂꯩꯕ ꯍꯥꯏꯗꯨꯒ ꯑꯩꯈꯣꯏꯒꯤ ꯔꯤꯂꯤꯐ ꯀꯦꯝꯗ ꯂꯩꯔꯒ ꯇꯧꯕ ꯍꯥꯏꯗꯨꯝꯗꯤ ꯈꯦꯠꯅꯩꯗꯣ꯫ ꯉꯁꯥꯏꯒꯤ ꯑꯩꯈꯣꯏ ꯁ꯭ꯌꯥꯝꯅ ꯆꯩꯕꯗꯨꯗ ꯑꯃꯈꯛꯇꯪꯒ ꯄꯜꯂꯝꯗ꯭ꯔꯦ ꯃꯥꯅ꯫ ꯁꯤ ꯀꯣꯂꯦꯖꯁꯦ ꯃꯅꯤꯄꯨꯔꯒꯤ ꯑꯣꯏꯅ ꯑꯩꯈꯣꯏꯒꯤ ꯑꯦꯗꯦꯠ ꯀꯣꯂꯦꯖꯁꯦ ꯂꯣꯏꯅ ꯃꯨꯠꯊꯠꯂꯛꯄ ꯃꯇꯝꯅꯦꯕ꯫ ꯑꯦꯗꯦꯠ ꯀꯣꯂꯦꯖ ꯊꯝꯃꯒꯨꯝꯁꯤ ꯃꯥꯡꯉꯦꯅ ꯃꯥꯅ ꯃꯨꯜꯂꯒ ꯃꯁꯤꯁꯦ ꯀꯩꯅꯣ ꯑꯦꯗꯦꯠ ꯀꯣꯂꯦꯖ ꯑꯣꯜꯍꯟꯈꯤꯕꯅꯦꯕ꯫ ꯑꯗꯨꯝ ꯈꯛꯇꯪ ꯌꯥꯎꯔꯝꯃꯗꯤ ꯐꯗꯧꯅꯤ꯫ ꯑꯣꯖꯥꯁꯤꯡ ꯉꯁꯥꯏ ꯃꯌꯥꯝ ꯂꯥꯛꯈ꯭ꯔꯦ꯫ ꯆꯨꯝꯃꯤꯀꯣ ꯑꯗꯣ? ꯑꯇꯩ ꯂꯣꯏ ꯀꯛꯈ꯭ꯔꯀꯥꯟꯗ ꯃꯥ ꯈꯛꯇꯅꯤ ꯁꯤꯗꯩꯗ꯫ ꯑꯗꯨ ꯑꯗꯨꯛꯀꯤ ꯃꯇꯤꯛ ꯐꯖꯅ ꯆꯂꯥꯏꯔꯝꯕ ꯑꯩ ꯂꯥꯛꯄ ꯀꯥꯟꯗꯅ ꯑꯩꯅ ꯅꯨꯡꯉꯥꯏꯖꯕ ꯁꯥꯇ꯭ꯔ ꯃꯌꯥꯝ, ꯑꯣꯖꯥ ꯃꯌꯥꯝ ꯌꯥꯝꯅ ꯗꯤꯁꯤꯄ꯭ꯂꯤꯟ ꯂꯩꯅ ꯇꯧꯔꯝꯕꯗꯣ ꯑꯗꯨꯃ꯫ ꯑꯗꯨꯅ ꯑꯩ ꯌꯥꯝ ꯁꯥꯡꯅ ꯃꯇꯝ ꯂꯧꯖꯔꯣꯏꯒꯦ, ꯃꯌꯥꯝ ꯏꯕꯦꯜꯁꯤꯡ꯫ ꯑꯔꯨꯕ ꯇꯥꯡꯀꯛꯅꯤ ꯑꯩꯈꯣꯏꯒꯤ ꯍꯣꯜꯂꯤꯕ ꯆꯠꯂꯤꯕ ꯂꯝꯕꯤꯁꯦ꯫ ꯂꯣꯏꯔꯝꯃꯦ ꯍꯥꯏꯅꯤꯡꯗꯦ꯫ ꯄꯤꯛꯈ꯭ꯔꯕ ꯂꯥꯡꯒꯣꯜꯗꯨꯗ ꯌꯨꯝ 10,000 ꯍꯦꯟꯅ ꯄꯇꯥ ꯂꯩꯔꯝꯃꯤꯅ꯫ ꯄꯤꯛꯈ꯭ꯔꯕ ꯂꯥꯡꯒꯣꯜꯗꯨꯗ꯫ ꯑꯗꯨꯅ ꯃꯁꯤ ꯐꯣꯡꯅ ꯉꯥꯡꯁꯨ ꯌꯥꯗꯦ꯫ ꯈꯕꯔ ꯀꯥꯡꯕꯨꯅꯦꯅ ꯆꯠꯈꯤꯅꯤꯕ, ꯄꯥꯎ ꯆꯠꯈꯤꯅꯤ꯫ ꯑꯗꯣ ꯉꯥꯡꯉꯦꯁꯨ ꯌꯥꯕ꯫ ꯂꯣꯟꯅ ꯉꯥꯡꯕ, ꯐꯣꯡꯅ ꯉꯥꯡꯒꯗꯕ꯫ ꯐꯣꯡꯅ ꯉꯥꯡꯗ꯭ꯔꯗꯤ ꯑꯃꯨꯛ ꯄ꯭ꯔꯖꯥꯁꯦ ꯚꯥꯞ ꯇꯥꯗꯦꯗꯣ꯫ ꯑꯗꯨ ꯌꯨꯝ ꯈꯨꯗꯤꯡꯒꯤ ꯆꯪꯉ ꯋꯥꯔꯤ ꯁꯥꯗꯕ ꯉꯝꯄꯣꯠꯇꯦꯗꯣ꯫ ꯃꯗꯨꯅ ꯑꯇꯩꯅ ꯆꯩꯕꯗꯤ ꯐꯩ, ꯑꯩꯈꯣꯏ ꯀꯥꯡꯕꯨꯁꯤꯅ ꯑꯩꯈꯣꯏ ꯀꯟꯗꯕ ꯌꯥꯗꯦꯅ ꯍꯣꯠꯅꯔꯤꯕ ꯅꯣꯏ ꯃꯌꯥꯝꯒꯤꯗꯃꯛꯇ ꯃꯤꯆꯩ ꯆꯥꯔꯤꯕ ꯑꯩꯉꯣꯟꯗ ꯅꯣꯏꯅ ꯑꯃꯨꯛ ꯆꯩꯁꯜꯂꯛꯑꯗꯤ ꯑꯗꯨꯅꯦꯕ ꯑꯩꯅ, "ꯑꯁ, ꯃꯁꯤ ꯂꯩꯕꯥꯛꯁꯤ ꯚꯥꯞ ꯇꯥꯗꯦꯅ" ꯍꯥꯏꯖꯤꯜꯂꯛꯏꯁꯦ꯫ ꯏꯁꯨꯁꯤ ꯀꯔꯤꯅꯣ? ꯏꯁꯨꯁꯤ ꯑꯩꯈꯣꯏꯁꯤ ꯍꯧꯖꯤꯛꯁꯤ ꯀꯃꯥꯏꯅ ꯇꯧꯅ ꯀꯔꯥꯏꯗ ꯂꯩꯔꯤꯒꯦ ꯁꯤꯁꯨ ꯅꯩꯅꯕ ꯑꯃ ꯆꯪꯕꯅꯤ꯫ ꯑꯗꯨꯒꯤ ꯅꯩꯅꯕꯗꯨꯅꯤ ꯄꯣꯂꯤꯇꯤꯛꯁ ꯍꯥꯏꯁꯦ꯫ ꯉꯁꯥꯏꯒꯤ ꯑꯩꯈꯣꯏ ꯁꯥꯝꯒ ꯑꯩꯒ ꯇꯧꯅꯕꯗꯨꯗꯤ ꯄꯥꯔꯠ ꯑꯣꯐ ꯄꯣꯂꯤꯇꯤꯛꯁ꯫ ꯑꯩꯈꯣꯏ ꯃꯁꯦꯟꯒꯤ ꯃꯔꯛꯇ ꯏꯆꯤꯜ ꯏꯅꯥꯎ ꯑꯣꯏꯕꯒꯤ, ꯇꯤꯟꯅꯕꯒꯤ, ꯉꯥꯏꯍꯥꯛ ꯄꯦꯟꯅꯕ ꯄꯦꯟꯅꯗꯕ, ꯑꯋꯥꯠꯄ ꯑꯅꯥꯕ ꯂꯩꯕꯗꯨꯅꯤ꯫ ꯑꯗꯨꯗꯤ ꯑꯗꯨꯝ ꯑꯗꯨꯗꯤ ꯊꯣꯛꯄ ꯄꯣꯠꯅꯤ꯫ ꯕꯠ ꯍꯟꯗꯛ ꯊꯣꯛꯂꯛꯏꯕ ꯄꯣꯠꯁꯤꯗꯤ ꯑꯩꯈꯣꯏꯒꯤ ꯖꯦꯅꯦꯔꯦꯁꯟꯁꯤ, ꯑꯩꯈꯣꯏꯒꯤ ꯀꯝꯃꯨꯅꯤꯇꯤꯁꯤꯒꯤ ꯑꯦꯛꯖꯤꯁꯇꯦꯟ ꯑꯣꯔ ꯅꯟ ꯑꯦꯛꯖꯤꯁꯇꯦꯟꯒꯤ ꯄꯣꯠꯅꯦ꯫ ꯁꯤ ꯏꯃꯣꯁꯟꯗ ꯆꯠꯄ ꯌꯥꯗꯕ, ꯂꯥꯎꯔꯒ ꯇꯧꯕ ꯌꯥꯗꯕ, ꯇꯞꯅ ꯏꯪꯅ ꯈꯟꯅꯔꯒ ꯊꯕꯛ ꯇꯧꯒꯗꯕ ꯑꯣꯏ꯫ ꯑꯗꯨꯅ ꯑꯩ ꯅꯍꯥꯟꯃꯨꯛꯁꯨ ꯑꯩ ꯂꯥꯛꯀꯥꯟꯗ ꯑꯩꯈꯣꯏ ꯁꯥꯝ ꯏꯕꯥꯅꯤ ꯇꯧꯔꯒ ꯆꯤꯡꯒꯤꯒ ꯌꯥꯝ ꯐꯖꯔꯦ꯫ ꯑꯁꯤ ꯃꯊꯛꯇꯒ ꯑꯩ ꯅꯍꯥꯟꯃꯨꯛ ꯂꯥꯛꯄꯗꯗꯤ ꯃꯊꯛꯀꯤꯁꯦ ꯁꯥꯍꯧꯗꯕ, ꯑꯗꯣ ꯁꯤꯗꯤ ꯉꯁꯤꯗꯤ ꯑꯩ ꯎꯔꯦ꯫ ꯅꯍꯥꯟ ꯑꯩ ꯀꯥꯗꯅ ꯌꯦꯡꯖꯔꯝꯕꯅꯤ꯫ ꯁꯤꯒꯤ ꯒ꯭ꯔꯥꯎꯟꯁꯤ ꯌꯥꯝꯅ ꯍꯤꯁꯇꯣꯔꯤꯛ ꯑꯣꯏꯕ, ꯌꯥꯝ ꯃꯔꯤ ꯂꯩꯅꯕ ꯒ꯭ꯔꯥꯎꯟꯅꯤ꯫ ꯑꯗꯨ ꯐꯨꯠꯕꯣꯜꯒꯤ ꯁꯦꯝꯒꯠꯄꯤꯔꯤꯁꯤ ꯌꯥꯝ ꯐꯔꯦ꯫ ꯑꯗꯨꯒ ꯒꯦꯂꯔꯤꯁꯦ ꯉꯁꯥꯏ ꯏꯕꯥꯅꯤ ꯁꯨꯝ ꯆꯠꯃꯤꯟꯅ ꯀꯥꯟꯗ ꯃꯅꯤꯡꯒꯤ ꯑꯁꯣꯝꯗ VIP gallery, ꯑꯗꯒꯤ ꯄ꯭ꯂꯦꯌꯔꯁꯤꯡ ꯆꯦꯟꯖ ꯔꯨꯝ, ꯐꯤ ꯍꯣꯡꯗꯣꯛ ꯍꯣꯡꯖꯤꯟ ꯀꯩꯗꯧꯕ ꯑꯃꯗꯤ ꯚꯥꯏ ꯋꯥꯠꯂꯤꯅꯦ, ꯋꯥꯠꯄ ꯃꯥꯜꯂꯦꯅ ꯃꯥꯅꯁꯨ ꯆꯦꯗꯨ ꯄꯨꯊꯣꯔꯛꯑꯦ꯫ ꯑꯗꯨꯀꯥꯟꯗ ꯇꯨꯃꯤꯟꯅ ꯅꯪꯅ ꯏꯈꯤꯕꯗꯨꯅꯤ, 21ꯗ ꯏꯔꯝꯃꯦ꯫ ꯃꯇꯦꯛ ꯈꯔ ꯁꯥꯎꯅꯔꯨꯔꯕꯅꯤꯅ ꯑꯩꯁꯨ ꯀꯥꯎꯔꯨꯔꯦꯅ ꯍꯥꯏꯔꯒ꯫ ꯍꯣꯏ, ꯁꯤꯃ ꯌꯥꯝ ꯇꯉꯥꯏ ꯐꯗꯦ꯫ ꯁꯥꯟꯅꯔꯣꯏꯁꯤꯡꯒꯤ ꯀꯔꯤꯒꯤ ꯃꯌꯥꯝ ꯇꯧꯔꯀꯥꯟꯗ ꯁꯤꯒꯤ VIP ꯒꯦꯂꯔꯤꯁꯤꯃꯗꯤ ꯑꯩ ꯑꯍꯥꯟꯕꯗ ꯑꯩ ꯃꯁꯤꯃꯗꯤ ꯑꯩ ꯄꯥꯏꯈꯠꯅꯕ ꯑꯩ ꯇꯧꯖꯔꯛꯀꯦ ꯍꯥꯏꯗꯅ ꯃꯁꯤꯃ ꯑꯩ ꯊꯝꯖꯒꯦ꯫ ꯁꯥꯟꯅꯕꯨꯡ ꯂꯩꯇ꯭ꯔꯕꯅꯤ, ꯁꯟꯖꯥꯕꯨꯡ ꯂꯩꯇ꯭ꯔꯕꯅꯤ꯫ ꯑꯗꯨꯅ ꯁꯤ ꯁꯨꯝ ꯏꯕꯥꯅꯤ ꯈꯟꯅ ꯀꯥꯟꯗ ꯍꯣꯀꯤ ꯇꯧꯁꯤꯔꯥ, ꯃꯥꯅ ꯄ꯭ꯂꯦꯌꯔ ꯂꯩꯇꯗꯤ ꯈꯟꯗꯦ, ꯄ꯭ꯂꯦꯌꯔ ꯂꯩꯕ ꯍꯦꯟꯕꯣꯜꯒꯤ ꯄ꯭ꯂꯦꯌꯔꯁꯤꯡ ꯂꯩ ꯍꯥꯏꯌꯦ꯫ ꯑꯗꯨ ꯑꯣꯏꯔꯒꯗꯤ ꯍꯦꯟꯕꯣꯜꯒꯤ ꯑꯣꯏꯅ ꯑꯃ ꯁꯣꯝꯗ ꯑꯩꯈꯣꯏꯒꯤ ꯑꯦꯁꯇ꯭ꯔꯣ ꯇꯔꯐꯀꯤ, ꯍꯧꯖꯤꯛ ꯑꯩꯈꯣꯏꯅ ꯕꯤꯁ꯭ꯋꯖꯤꯠꯀꯤꯗ, ꯑꯣꯅꯔꯦꯕꯜ ꯃꯤꯅꯤꯁꯇꯔ ꯕꯤꯁ꯭ꯋꯖꯤꯠꯀꯤꯗ ꯁꯪꯒꯥꯔꯨꯔꯤꯁꯤ ꯍꯣꯀꯤꯒꯤ ꯑꯦꯁꯇ꯭ꯔꯣ ꯇꯔꯐꯀꯤ ꯐꯨꯜ ꯒ꯭ꯔꯥꯎꯟꯅꯦ꯫ ꯑꯗꯨ ꯁꯤꯗ ꯐꯨꯠꯕꯣꯜꯒꯤ ꯑꯃ ꯁꯤꯗ ꯂꯩꯔꯝꯃꯤꯅ ꯍꯦꯟꯕꯣꯜꯒꯤꯗꯨꯒ ꯊꯝꯃꯒꯗꯤ ꯑꯥꯗ ꯄꯨꯈ꯭ꯔꯤ ꯑꯆꯧꯕ ꯑꯃꯁꯨ ꯂꯩꯔꯦ, ꯀꯝꯄ꯭ꯂꯦꯛꯁ ꯑꯃ ꯑꯗꯨꯝ ꯑꯣꯏꯕ ꯌꯥꯕ, ꯋꯥꯇꯔꯒꯤ ꯔꯤꯂꯦꯇꯦꯗ ꯑꯣꯏꯕꯁꯨ ꯇꯧꯕ ꯌꯥꯕ꯫ ꯇꯞꯅ ꯇꯞꯅ ꯑꯩꯈꯣꯏ ꯃꯇꯦꯡ ꯄꯥꯡꯒꯦ ꯒꯚꯔꯟꯃꯦꯟ ꯁꯥꯏꯠꯇ꯫ ꯑꯗꯨꯒ ꯉꯁꯥꯏꯒꯤ ꯑꯩꯈꯣꯏ ꯁꯥꯝꯅ ꯍꯥꯏꯈꯤꯕ ꯇꯨꯔꯦꯜꯒꯤ ꯀꯔꯤꯒꯤꯗꯣ ꯄꯩꯁꯥ ꯂꯥꯛꯑꯅꯤ꯫ ꯍꯥꯟꯅ ꯁꯤꯒꯤꯁꯤ 2018ꯒꯤ ꯅꯤꯡꯁꯤꯡꯕꯤꯔꯤꯕ꯭ꯔꯥ? 18ꯒꯤ ꯏꯁꯤꯡ ꯆꯥꯎꯈꯤꯕ, ꯌꯥꯝ ꯁꯥꯊꯤꯅ ꯆꯥꯎꯈꯤꯕꯅꯤ꯫ ꯃꯗꯩꯗ ꯑꯩꯈꯣꯏ ꯁꯤꯗ ꯂꯥꯛꯑꯒ ꯁꯥꯡꯕꯩꯁꯤꯗ ꯑꯩꯈꯣꯏꯒꯤ ꯈꯨꯔꯥꯏꯒꯤ MLAꯗꯨꯅ ꯀꯩꯅꯣ ꯊꯧꯋꯦ, JCB ꯊꯧꯋꯦ, ꯄ꯭ꯔꯣꯀꯦꯟ꯫ ꯃꯥꯅ ꯄ꯭ꯔꯣꯀꯦꯟ ꯊꯧꯔꯒ ꯃꯁꯤꯗ ꯊꯤꯡꯅꯕ ꯂꯥꯛꯅꯕꯗꯣ, ꯑꯗꯨꯒ ꯑꯁ, ꯃꯅꯨꯡ ꯐꯥꯎꯕ ꯏꯁꯤꯡ ꯆꯦꯟꯊꯈꯤꯗꯅ ꯇꯧꯗꯅ ꯍꯤꯒ ꯇꯧꯗꯅ ꯍꯣꯠꯅꯕꯗꯣ ꯑꯩ ꯏꯁꯥ ꯌꯥꯎꯔꯒ ꯑꯩꯈꯣꯏ ꯁꯥꯝ ꯑꯩꯈꯣꯏ ꯄꯨꯟꯅ ꯍꯣꯠꯅꯃꯤꯟꯅꯔꯝꯕꯅꯤ꯫ ꯃꯗꯨꯒꯤ ꯐꯟꯗꯨ ꯃꯅꯤꯄꯨꯔ ꯄꯨꯝꯕꯗ ꯋꯥꯏꯗꯂꯤ ꯁꯣꯛꯈꯤꯕꯅꯤꯅ ꯄꯩꯁꯥꯗꯨ ꯈꯔ ꯌꯥꯝꯕ, ꯑꯗꯨꯅ ꯃꯗꯨꯒꯤ ꯄꯩꯁꯥꯗꯨ ꯇꯥꯟꯅꯕ ꯀꯥꯟꯗ ꯃꯇꯝ ꯈꯔꯁꯨ ꯆꯪꯈ꯭ꯔꯦ꯫ ꯑꯗꯨ ꯎꯆꯤꯟ ꯅꯥꯆꯤꯟꯅ ꯁꯦꯟꯇꯔꯗꯒꯤ ꯄꯤꯔꯛꯈ꯭ꯔꯦ, ꯐꯥꯔꯁ ꯐꯦꯁ ꯊꯥꯗꯣꯛꯈ꯭ꯔꯦ, ꯍꯧꯖꯤꯛ ꯁꯦꯀꯦꯟ ꯐꯦꯁ ꯊꯥꯗꯣꯔꯛꯀꯅꯤ꯫ ꯃꯗꯩꯗ ꯑꯩꯈꯣꯏꯒꯤ ꯀꯦꯟꯗ꯭ꯔꯁꯤꯒꯤ ꯂꯩꯍꯧꯔꯤꯕ ꯑꯋꯥꯠꯄꯁꯤꯡꯗꯨ ꯂꯣꯏꯅ ꯑꯩ ꯃꯦꯛꯁꯤꯃꯝ ꯑꯩ ꯀ꯭ꯂꯤꯌꯥꯔ ꯇꯧꯍꯟꯅꯕ ꯑꯩ ꯁꯣꯏꯗꯅ ꯍꯣꯠꯅꯖꯒꯦ ꯍꯥꯏꯅ ꯃꯁꯤꯃ ꯊꯝꯖꯔꯝꯒꯦ꯫ ꯃꯔꯨꯑꯣꯏꯅ ꯃꯥꯒꯤ ꯅꯠꯇꯦꯀꯣ ꯍꯥꯏꯔꯤꯁꯦ, ꯋꯥꯀꯔꯁꯤꯡꯗꯨꯅ ꯃꯉꯣꯟꯗ ꯁꯥꯎꯕꯗꯣ, "ꯁꯥꯎꯔꯨꯅꯨ, ꯑꯩ ꯁꯣꯏ ꯊꯥꯗꯣꯔꯝꯒꯦ" ꯍꯥꯏꯕ꯫ ꯃꯥꯅ ꯋꯥꯀꯔꯁꯤꯡꯅ ꯃꯉꯣꯟꯗ ꯁꯥꯎꯅꯤ, ꯃꯥꯅ ꯑꯩꯉꯣꯟꯗ ꯇꯧꯔꯀꯥꯟꯗ ꯑꯩꯁꯦ ꯑꯃꯨꯛ ꯈꯥꯡ ꯉꯝꯗꯦ, ꯃꯔꯤ ꯃꯔꯤ ꯂꯩꯅꯕꯅꯤꯅ꯫ ꯑꯗꯨꯅ ꯍꯧꯖꯤꯛꯀꯤ ꯂꯝꯕꯤꯒꯤꯗꯨꯁꯨ ꯋꯥꯛꯁ ꯃꯤꯅꯤꯁꯇꯔ ꯁꯤꯗ ꯐꯝꯃꯤ꯫ ꯀꯝꯄ꯭ꯂꯦꯟ ꯑꯃ ꯑꯩꯈꯣꯏꯒꯤ ꯀꯥꯡꯕꯨ, ꯑꯁ, ꯃꯣꯏꯁꯦ ꯉꯥꯡꯉꯗꯤ ꯁꯥꯎꯅꯤ꯫ ꯃꯣꯏꯅ ꯄꯥꯏꯔꯤꯉꯩ ꯃꯇꯝꯗꯨꯗ ꯈꯤꯇꯪ ꯐꯅ ꯂꯩꯕꯥꯛꯀꯤ ꯈꯤꯇꯪ ꯇꯧꯕꯤꯔꯝꯕꯗꯤ ꯑꯩꯈꯣꯏ ꯉꯁꯤ ꯋꯥꯔꯣꯏꯗꯕꯅꯤꯅꯦ꯫ ꯑꯗꯨ ꯂꯥꯏꯔꯤꯛ ꯈꯔ ꯂꯣꯒ ꯈꯔ ꯀꯣꯜꯂꯒ ꯁꯤꯗ ꯋꯥꯖꯥꯎ ꯉꯥꯡꯉꯅ ꯁꯤꯗ ꯇꯧꯔꯒ ꯄꯩꯔ ꯆꯠꯂꯒ ꯂꯩꯕꯥꯛꯀꯤ ꯃꯆꯦꯠ ꯑꯃꯠꯇ ꯇꯧꯔꯝꯗꯕꯅꯤꯅꯦ꯫ ꯂꯩꯕꯥꯛꯀꯤ ꯖꯥꯇꯤꯒꯤ ꯃꯆꯦꯠ ꯑꯃꯠꯇ ꯑꯝꯇ ꯄꯨꯊꯣꯛ ꯍꯪꯉꯨꯅꯦ꯫ ꯗꯤꯕꯦꯠ ꯑꯝꯇ ꯍꯪꯉꯨꯅꯦ꯫ ꯁꯥꯔ, ꯀꯥꯡꯄꯣꯛꯄꯤꯒꯤ ꯚꯦꯂꯤꯒꯤ ꯂꯝ ꯄꯤꯊꯣꯛꯄ ꯀꯥꯟꯗ ꯅꯪ ꯀꯥꯏ ꯆꯠꯂꯨꯒꯦ? ꯃꯣꯔꯦꯒꯤ ꯁ꯭ꯃꯣꯜ ꯇꯥꯎꯟ ꯀꯃꯤꯇꯤꯗꯒꯤ ADC ꯄꯤ ꯀꯥꯟꯗ ꯅꯪ ꯀꯥꯏ ꯆꯠꯂꯨꯒꯦ? ꯊꯥꯡꯖꯤꯡ ꯊꯥꯡꯖꯤꯡ ꯑꯣꯟꯊꯣꯛ ꯀꯥꯟꯗ ꯅꯪ ꯀꯥꯏ ꯆꯠꯂꯨꯒꯦ? MLR ꯑꯦꯛ ꯆꯠꯅꯔꯤꯁꯤꯗꯩꯗ ꯑꯩꯈꯣꯏꯗꯒꯤ ꯂꯝ ꯌꯣꯟꯊꯣꯛꯈ꯭ꯔꯀꯥꯟꯗ ꯑꯩꯈꯣꯏꯅ ꯂꯩꯕ ꯌꯥꯗꯦꯅ ꯂꯩꯕ MLR ꯑꯦꯛꯇꯨꯒꯤ ꯃꯇꯝꯗ ꯅꯪ ꯀꯥꯏ ꯆꯠꯂꯨꯒꯦ ꯍꯪꯉꯨ꯫ ꯋꯥꯖꯥꯎ ꯉꯥꯡꯉꯤꯕ ꯌꯥꯝꯅ ꯆꯥꯎ ꯆꯥꯎꯅ ꯄ꯭ꯔꯦꯁꯇ ꯃꯦꯗꯤꯌꯥꯗ ꯑꯩꯈꯣꯏꯁꯦ, ꯑꯩꯈꯣꯏꯒꯁꯦ ꯃꯣꯏꯅꯗꯤ ꯁꯥ ꯁꯟ ꯇꯨꯃꯤꯠ ꯇꯧ ꯎꯕꯅꯤ ꯉꯥꯡꯉꯤ꯫ ꯂꯩꯕꯥꯛꯀꯤꯗꯤ ꯃꯆꯦꯠ ꯑꯃ ꯇꯧꯔꯝꯃꯤ꯫ ꯑꯃꯈꯛ ꯇꯧꯔꯝꯃꯤ ꯄꯨꯊꯣꯔꯛꯎꯅꯦ꯫ ꯖꯥꯇꯤꯒꯤ ꯑꯣꯏꯕ ꯂꯩꯕꯥꯛꯀꯤꯅꯦ꯫ ꯑꯩꯅ ꯍꯧꯖꯤꯛ ꯄꯟꯈ꯭ꯔꯤꯕ ꯏꯁꯨꯁꯤꯡꯗꯨꯗ ꯂꯝ ꯂꯩꯇ꯭ꯔꯗꯤ ꯑꯩꯈꯣꯏ ꯂꯩꯒꯗ꯭ꯔꯣ? ꯑꯩꯈꯣꯏꯅ ꯌꯣꯟꯊꯣꯛꯈ꯭ꯔꯕ ꯂꯝ ꯑꯩꯈꯣꯏꯅ ꯑꯃꯨꯛ ꯂꯩꯕ ꯌꯥꯗꯦꯕ ꯑꯦꯛꯇꯨꯗ ꯂꯩꯔꯝꯕ ꯂꯩꯕꯥꯛꯅꯤ꯫ ꯃꯗꯨ ꯁꯦꯝꯗꯣꯛꯅꯕ ꯍꯣꯠꯅꯔꯝꯗꯕ ꯃꯣꯏꯗꯨꯅ ꯔꯥꯖꯥ ꯁꯥꯔꯒ ꯑꯐꯥꯎ ꯁꯥꯔꯒ ꯉꯥꯡꯉꯤꯅꯦ ꯍꯧꯖꯤꯛꯀꯥꯟ꯫ I feel shame of them. ꯃꯣꯏꯒꯤꯗꯃꯛꯇ ꯑꯩ ꯏꯀꯥꯏꯕꯤ꯫ ꯄꯣꯂꯤꯇꯤꯛꯁ ꯍꯥꯏꯗꯨꯗꯤ ꯉꯁꯤꯒꯤ ꯃꯤꯔꯣꯜ ꯅꯨꯡꯉꯥꯏꯅ ꯂꯩꯅꯕ, ꯁꯦꯐꯇꯤ ꯑꯣꯏꯅ, ꯇꯨꯡꯒꯤ ꯃꯤꯔꯣꯜ ꯁꯦꯐꯇꯤ ꯑꯣꯏꯅ, ꯁꯦꯀ꯭ꯌꯣꯔ ꯑꯣꯏꯅ ꯂꯩꯍꯧꯅꯕ ꯇꯧꯕ ꯀꯥꯡꯕꯨꯗꯨꯕꯨꯅꯤ ꯄꯣꯂꯤꯇꯤꯁꯤꯌꯥꯟ ꯍꯥꯏꯁꯦ꯫ ꯂꯝꯕꯤ ꯊꯣꯡꯁꯤꯗꯤ ꯑꯩꯈꯣꯏ ꯁꯥꯝ ꯅꯠꯇ꯭ꯔꯁꯨ ꯑꯩ ꯅꯠꯇ꯭ꯔꯁꯨ ꯑꯦꯅꯤ ꯑꯃ ꯁꯦꯝꯒꯅꯤ꯫ ꯄ꯭ꯔꯁꯤꯗꯦꯟ ꯔꯨꯜ ꯂꯩꯔꯁꯨ ꯂꯝꯕꯤ ꯁꯦꯝꯗ ꯌꯥꯔꯣꯏ, ꯏꯁꯤꯡ ꯄꯤꯊꯛꯇ ꯌꯥꯔꯣꯏ꯫ ꯄꯣꯂꯤꯇꯤꯁꯤꯌꯥꯟ ꯑꯩꯈꯣꯏꯗꯤ ꯉꯁꯤ ꯑꯩꯈꯣꯏꯅ ꯁꯦꯝꯃꯛꯏꯕ ꯁ꯭ꯀꯤꯝ, ꯑꯩꯈꯣꯏꯅ DRPPꯒꯤ ꯂꯥꯛꯀꯥꯟꯗ ꯂꯥꯌꯦꯡꯕ ꯉꯝꯗꯦꯅ ꯃꯃꯤꯠꯇꯒꯤ ꯃꯄꯤ ꯇꯥꯕ ꯃꯅꯤꯄꯨꯔꯗ ꯄ꯭ꯔꯖꯥ ꯂꯩꯍꯜꯂꯣꯏꯁꯤ꯫ ꯑꯩꯈꯣꯏꯒꯤ ꯀꯃꯤꯠꯃꯦꯟꯅꯦ ꯑꯩꯒꯤ꯫ ꯑꯗꯨꯗꯒꯤꯅꯤ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯀꯥꯔꯗ ꯍꯧꯗꯣꯛꯈ꯭ꯔꯤ꯫ ꯐ꯭ꯔꯤꯗ ꯍꯧꯖꯤꯛ ꯄꯦꯟꯁꯤꯜ ꯊꯝꯅꯗ꯭ꯔꯦ꯫ ꯂꯧꯒꯤ ꯄꯟꯊꯥ, ꯑꯅꯥꯕ ꯑꯔꯨꯕ ꯑꯃ ꯂꯥꯛꯀꯥꯟꯗ ꯏꯪꯈꯣꯜ ꯕꯟꯙꯥꯟ ꯊꯝꯃꯕꯗꯨ ꯊꯝꯃꯝꯃꯔꯣꯏꯗ ꯍꯧꯖꯤꯛ ꯊꯝꯃꯤꯕꯅꯦ꯫ ꯑꯐꯕꯁꯨ ꯈꯤꯇꯪ ꯈꯜꯂꯦꯕ, ꯐꯠꯇꯕꯁꯤꯡ ꯉꯥꯛꯇ ꯉꯥꯡꯕꯒꯤ ꯃꯍꯨꯠꯇ ꯑꯐꯕꯁꯨ ꯈꯤꯇꯪ ꯅꯤꯡꯁꯤꯡꯁꯦ ꯍꯥꯏꯕꯅꯤ ꯃꯌꯥꯝ꯫ ꯃꯌꯥꯝ ꯍꯥꯏꯗꯤ ꯑꯩꯈꯣꯏ ꯁꯤꯗ ꯐꯝꯃꯤꯁꯤ ꯅꯠꯇꯦꯀꯣ, ꯄꯣꯂꯤꯇꯤꯛꯁ ꯇꯧꯔꯤꯕ ꯀꯥꯡꯕꯨ꯫ ꯑꯩꯈꯣꯏꯒꯤ ꯒꯣꯔꯃꯦꯟꯁꯤꯅ ꯇꯧꯔꯛꯏꯕ ꯄꯣꯠ ꯃꯌꯥꯝꯁꯦ ꯌꯦꯡꯉꯣ꯫ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯂꯥꯈ 5 5 ꯐ꯭ꯔꯤꯗ ꯂꯥꯌꯦꯡꯅꯕ, ꯑꯩꯈꯣꯏꯒꯤ ꯒꯣꯔꯃꯦꯟꯁꯤꯅ ꯂꯥꯈ 5 5 ꯐ꯭ꯔꯤꯗ ꯂꯥꯌꯦꯡꯅꯕ, ꯏꯆꯥ ꯑꯃ, ꯏꯄꯨꯔꯣꯏꯕ ꯑꯃ, ꯑꯩꯒꯤ ꯅꯨꯄꯤ ꯅꯨꯡꯁꯤꯕ ꯅꯥꯔꯛꯄ ꯃꯇꯝꯗ ꯍꯣꯁꯄꯤꯇꯥꯜꯗ ꯄꯨꯅꯤꯡꯉꯥꯏ ꯂꯩꯇꯗꯅ ꯃꯃꯤꯠꯇꯒꯤ ꯃꯄꯤ ꯇꯥ ꯇꯥ ꯂꯩꯅꯕ ꯃꯌꯥꯝꯗꯣ, ꯂꯧ ꯏꯪꯈꯣꯜ ꯕꯟꯙꯥꯟ ꯊꯝꯅꯕ ꯃꯌꯥꯝꯗꯣ, ꯑꯗꯨ ꯈꯜꯂꯒꯅꯦ ꯑꯩꯈꯣꯏꯅ ꯇꯧꯔꯛꯈꯤꯗꯣ꯫ It's called politics. ꯁꯤꯗ ꯋꯥꯖꯥꯎ ꯉꯥꯡꯗꯅ, ꯑꯁ, ꯑꯩꯈꯣꯏꯒꯁꯤ ꯃꯣꯏ ꯉꯥꯡꯕꯗꯨꯕꯨ, ꯅꯍꯥꯟ ꯅꯣꯡꯃ ꯀꯅꯥ ꯃꯥ ꯍꯥꯏꯗꯨꯕꯨ, ꯂꯤꯗꯔ ꯑꯣꯏꯒꯦ ꯍꯥꯏꯔꯗꯤ ꯀꯔꯤꯁꯃꯥ ꯀꯩ ꯀꯩꯅꯣꯒ ꯌꯥꯝ ꯍꯥꯏꯔꯤ꯫ ꯑꯩꯅ ꯇꯧꯕꯗꯤ ꯁꯤ ꯌꯥꯔꯛꯇ꯭ꯔꯕꯅꯤ, ꯀꯔꯤ ꯎꯄꯥꯏ ꯂꯩꯒꯦꯅ ꯈꯜꯂꯒ ꯑꯩ ꯃꯥꯟꯅꯗ꯭ꯔꯦ꯫ ꯑꯗꯣ ꯑꯃꯨꯛ ꯑꯃꯨꯛ ꯃꯥꯟꯅꯔꯛꯄ ꯃꯇꯝꯗꯗꯤ ꯅꯍꯥꯟ ꯍꯟꯗꯛ ꯑꯦꯁꯦꯝꯕ꯭ꯂꯤ ꯎꯕꯤꯔꯝꯒꯅꯤꯗ, ꯊꯥꯎꯅ ꯊꯥꯎ, ꯏꯁꯤꯡꯅ ꯏꯁꯤꯡ ꯍꯟꯗꯛ ꯑꯦꯁꯦꯝꯕ꯭ꯂꯤꯗ ꯂꯣꯏ ꯈꯪꯕꯤꯔꯝꯒꯅꯤ꯫ ꯑꯩꯈꯣꯏꯅ ꯀꯩꯗꯧꯏ, ꯑꯩꯈꯣꯏꯒꯤ ꯑꯅꯧꯕ ꯂꯥꯛꯏꯕ ꯖꯦꯅꯦꯔꯦꯁꯟꯒꯤ ꯑꯩꯈꯣꯏꯒꯤ ꯂꯩꯔꯤꯕ ꯇꯤꯝꯁꯤꯅ ꯃꯅꯤꯄꯨꯔꯒꯤ ꯀꯩꯗꯧꯏ, ꯃꯃꯥꯡꯗ ꯂꯩꯔꯝꯕ ꯄꯣꯂꯤꯇꯤꯁꯤꯌꯥꯟꯁꯤꯡꯅ ꯀꯩꯗꯧꯔꯝꯃꯤ ꯑꯁꯤ ꯍꯟꯗꯛꯀꯤ ꯑꯦꯁꯦꯝꯕ꯭ꯂꯤꯗ ꯃꯌꯦꯛ ꯁꯦꯡꯅ ꯎꯕꯤꯔꯝꯒꯅꯤ꯫ ꯑꯗꯨꯐꯥꯎꯗ ꯈꯔ ꯋꯥꯠꯂꯦꯅ ꯑꯩ ꯍꯥꯏ꯫ ꯑꯁꯦꯡ ꯑꯁꯦꯡꯕ ꯑꯩꯗꯤ with documents, evidence, proof, political ꯚꯥꯁꯟꯗꯨ ꯅꯠꯇꯕ, ꯈꯨꯗꯝ ꯌꯥꯎꯗ꯭ꯔꯗꯤ, ꯆꯥꯡꯗꯝ ꯌꯥꯎꯗ꯭ꯔꯗꯤ, ꯆꯦ ꯂꯩꯇ꯭ꯔꯗꯤ ꯑꯩꯈꯣꯏ ꯋꯥ ꯉꯥꯡꯗꯦ꯫ ꯊꯕꯛ ꯇꯧꯗꯦ꯫ ꯑꯩꯈꯣꯏꯒꯤ ꯑꯋꯥꯡ ꯀꯧꯕ꯭ꯔꯨ ꯑꯁꯨꯞꯄꯕꯨ ꯀꯥꯕ ꯌꯥꯔꯣꯏ ꯁꯤꯕꯨ ꯑꯩꯈꯣꯏ ꯑꯗꯨꯝ ꯇꯣꯛꯑꯣ ꯍꯥꯏꯕ꯭ꯔꯣ? ꯑꯋꯥꯡ ꯀꯧꯕ꯭ꯔꯨ ꯑꯁꯨꯞꯄꯕꯨꯗꯨ, ꯀꯧꯕ꯭ꯔꯨ ꯁꯤꯕꯨ, ꯑꯋꯥꯡ ꯀꯧꯕ꯭ꯔꯨ ꯑꯁꯨꯞꯄꯁꯦ ꯑꯩ ꯈꯣꯏꯔꯝꯕꯁꯦ ꯅꯣꯏ ꯂꯥꯛꯄ ꯌꯥꯔꯣꯏ ꯍꯥꯏꯔꯁꯦ ꯑꯗꯨꯝ ꯂꯥꯛꯄ ꯌꯥꯔꯣꯏꯅ ꯑꯗꯨꯝ ꯇꯣꯛꯑꯒ ꯑꯩꯈꯣꯏ ꯇꯣꯛꯁꯤꯔ? ꯏꯕꯨꯙꯧ ꯊꯥꯡꯖꯤꯡꯗ ꯑꯩꯈꯣꯏ ꯂꯥꯛꯄ ꯌꯥꯔꯣꯏꯅ ꯑꯗꯨꯝ ꯇꯣꯛꯀꯗ꯭ꯔꯣ ꯑꯩꯈꯣꯏ? ꯁꯤꯒꯤ ꯁ꯭ꯄꯤꯔꯤꯠ, ꯅꯦꯁꯅꯦꯂꯤꯖꯝ, ꯖꯥꯇꯤꯒꯤꯗꯃꯛꯇ, ꯂꯩꯕꯥꯛꯀꯤꯗꯃꯛꯇ ꯑꯗꯨ ꯐꯤꯂꯤꯡꯁ ꯂꯩꯇ꯭ꯔꯒꯗꯤ ꯀꯩꯗꯧꯅꯤ? ꯑꯗꯨ ꯐꯤꯂꯤꯡꯁ ꯂꯩꯇꯕ ꯃꯤꯗ ꯑꯩꯅ ꯄꯣꯂꯤꯇꯤꯛꯁ ꯇꯧꯔꯛꯀꯅꯨ ꯍꯥꯏꯗꯨꯅꯤ꯫ ꯑꯗꯨꯅ ꯌꯥꯝ ꯅꯨꯡꯉꯥꯏꯔꯦ꯫ ꯏꯂꯦꯛꯁꯟ ꯀꯣꯗ ꯑꯣꯐ ꯀꯟꯗꯛ ꯂꯥꯎꯊꯣꯔꯛꯀꯅꯤ ꯍꯥꯏꯕꯆꯤꯡꯕ ꯑꯗꯨ ꯂꯣꯏꯁꯤꯜꯂꯒ ꯂꯩꯕꯗꯨꯗꯤ ꯄ꯭ꯔꯖꯥꯁꯦ ꯌꯥꯝꯅ ꯍꯥꯏꯌꯦ꯫ ꯁꯤ ꯐꯨꯠꯕꯣꯜ ꯌꯥꯝ ꯁꯥꯟꯅꯔꯝꯕꯅꯤ, ꯑꯗꯨꯕꯨ ꯁꯪꯒꯥꯗꯕꯅꯤꯅ ꯑꯉꯥꯡꯁꯤꯡ ꯁꯥꯟꯅꯗ꯭ꯔꯦ꯫ ꯁꯤꯃꯤꯂꯔꯂꯤ, ꯉꯁꯥꯏꯒꯤ ꯑꯩꯈꯣꯏꯅ ꯆꯠꯂꯨꯔꯤꯕ ꯑꯀꯥꯝꯄꯥꯠꯀꯤ ꯑꯩꯈꯣꯏ ꯕꯤꯁ꯭ꯋꯖꯤꯠꯀꯤꯁꯨ ꯍꯣꯀꯤ ꯁꯥꯟꯅꯖꯕ ꯌꯥꯕꯗꯣ, ꯑꯗꯨ ꯁꯤꯗꯒꯤ ꯑꯃꯨꯛ ꯑꯩꯈꯣꯏ ꯇꯧꯍꯧꯗ꯭ꯔꯗꯤ ꯊꯥ 2-3 ꯑꯃꯃꯨꯛ ꯁꯥꯟꯅꯕ ꯌꯥꯔꯣꯏꯗꯣ꯫ ꯃꯗꯨꯒꯤ ꯈꯟꯖꯔꯒ ꯏꯔꯥꯡꯁꯤꯒ ꯂꯩꯕꯅꯦ, ꯃꯌꯥꯝ ꯇꯦꯟꯁꯟꯒ ꯂꯩꯕꯅꯦ, ꯑꯗꯨꯗ ꯈꯤꯇꯪ ꯏꯆꯥꯁꯤꯡ ꯏꯅꯥꯎꯁꯤꯡꯁꯤ ꯁꯥꯟꯅꯕꯨꯡꯗ, ꯁ꯭ꯀꯨꯜꯗ, ꯀꯣꯂꯦꯖꯇ ꯃꯥꯒꯤ ꯋꯥꯈꯜꯗꯣ ꯈꯤꯇꯪ ꯏꯖ ꯑꯥꯎꯠ ꯇꯧꯅꯅꯕ ꯍꯥꯏꯗꯅ ꯍꯣꯠꯅꯖꯕꯅꯤ꯫ ꯉꯔꯥꯡꯃꯛ ꯃꯌꯥꯝ ꯎꯕꯤꯔꯝꯒꯅꯤ, ꯀꯔꯣꯔ 113ꯅꯤ ꯑꯩꯈꯣꯏꯅ MSMEꯒꯤꯗ ꯑꯩꯈꯣꯏꯅ ꯂꯣꯟ ꯄꯤꯔꯤꯕ, ꯌꯦꯜꯂꯤꯕ꯫ ꯏꯀꯣꯅꯣꯃꯤꯁꯨ ꯑꯩꯈꯣꯏ ꯂꯥꯟ ꯁꯣꯛꯅꯩꯅ ꯁꯨꯝ ꯑꯩꯈꯣꯏ ꯄꯨꯝꯅꯃꯛ ꯑꯗꯨꯗ ꯑꯗꯨꯝ ꯎꯪ ꯂꯩꯕ ꯌꯥꯗꯦ꯫ ꯂꯥꯟ ꯁꯣꯛꯅꯕꯅ ꯁꯣꯛꯅꯅꯤ, ꯑꯇꯩ ꯑꯩꯈꯣꯏ ꯂꯩꯔꯤꯕ ꯃꯌꯥꯝꯁꯨ ꯑꯩꯒꯤ ꯑꯦꯛꯇꯤꯚꯤꯇꯤꯁ ꯇꯧꯗꯕ ꯌꯥꯗꯦ꯫ ꯑꯗꯨꯅ ꯋꯥꯐꯝ ꯈꯔꯁꯦ ꯊꯝꯖꯔꯒ ꯏꯃꯥ ꯏꯕꯦꯜ ꯑꯍꯜ ꯂꯃꯟ ꯃꯌꯥꯝ ꯄꯨꯝꯅꯃꯛ ꯁꯥꯡꯒꯩꯒꯒꯤ ꯑꯗꯨꯗ ꯏꯟꯇꯔꯅꯦꯜ ꯃꯆꯤꯟ ꯃꯅꯥꯎ ꯏꯃꯨꯡ ꯑꯃꯗ ꯂꯩꯔꯗꯤ ꯃꯁꯥꯅ ꯈꯔ ꯑꯗꯨꯝ ꯂꯩꯅꯩ꯫ ꯑꯗꯨꯕꯨ ꯉꯁꯤ ꯏꯁꯣꯔ ꯑꯩ ꯊꯥꯒꯠꯆꯔꯤ꯫ ꯑꯇꯦꯟꯕ ꯃꯇꯝꯗ ꯁꯤꯒꯤꯁꯤ ꯇꯧꯁꯤ ꯍꯥꯏꯕꯗ ꯌꯥꯝꯅ ꯐꯖꯅ ꯁꯤꯟꯕꯤꯔꯝꯕ, ꯑꯗꯨꯒ ꯃꯥꯒꯤ ꯋꯥꯔꯀꯔꯁꯤꯡ ꯃꯌꯥꯝ ꯄꯨꯝꯅꯃꯛ, ꯑꯗꯨꯒ ꯁ꯭ꯄꯣꯔꯠꯁ ꯗꯤꯄꯥꯔꯠꯃꯦꯟꯒꯤ ꯌꯥꯁꯀꯤ ꯑꯣꯅꯔꯦꯕꯜ ꯃꯤꯅꯤꯁꯇꯔꯕꯨꯁꯨ ꯊꯥꯒꯠꯆꯔꯤ꯫ ꯉꯁꯤ ꯇꯦꯜꯂꯕ ꯃꯇꯝꯁꯤꯗ ꯃꯐꯝ ꯑꯅꯤ, ꯐꯨꯠꯕꯣꯜꯒꯤ ꯑꯃꯒ ꯍꯣꯀꯤꯒꯤ ꯑꯃꯒ ꯁꯪꯒꯥꯕ ꯉꯝꯍꯟꯕꯤꯕꯒꯤꯗꯃꯛꯇ ꯑꯩ ꯄꯨꯝꯅꯃꯛꯄꯨ ꯈꯨꯔꯨꯝꯖꯔꯤ꯫ ꯖꯥꯏ ꯍꯤꯟꯗ꯫